ꯒꯥꯏꯁ, ꯑꯥꯎꯠꯗꯣꯔꯒꯤ ꯕ꯭ꯂꯣꯛ ꯁꯦꯝꯗꯕ ꯀꯨꯏꯔꯦ, ꯑꯗꯨꯅ ꯉꯁꯤꯗꯤ ꯑꯥꯎꯠꯗꯣꯔꯗ ꯒ꯭ꯔꯣꯁꯤꯜꯂꯥ꯫ ꯑꯣ, ꯉꯁꯤ ꯋꯦꯗꯔꯁꯤꯗꯤ ꯄꯨꯔꯥ ꯄꯣꯊꯥꯔꯒꯗ ꯂꯩꯒꯗꯕ ꯋꯦꯗꯔꯅꯤꯅꯦ꯫ ꯌꯦꯡꯉꯣ ꯇꯨ꯫ MUꯒꯤ ꯑꯣꯛꯇꯣ, ꯑꯣꯀꯦ, ꯑꯥꯗ ꯂꯩꯔꯦ꯫ ꯋꯥꯏ, ꯁꯥꯏꯀꯜ ꯑꯝꯇ ꯍꯥꯟꯅ ꯂꯧꯈꯤꯒꯦ ꯁꯤꯗꯒꯤ꯫ Time goes by at the blink of an eye. Hi guys, ꯑꯍꯥꯟꯕꯃꯛꯇ ꯉꯁꯤ ꯀꯪꯂꯩꯄꯥꯛꯅ ꯚ꯭ꯌꯨꯋꯔ ꯃꯌꯥꯝꯕꯨ ꯇꯔꯥꯝꯅ ꯑꯣꯛꯆꯔꯤ꯫ ꯒꯥꯏꯁ, ꯑꯩꯅ ꯑꯍꯥꯟꯕ ꯌꯨꯇ꯭ꯌꯨꯕ ꯖꯔꯅꯤꯁꯦ ꯍꯧꯔꯛꯄ ꯃꯇꯝꯗ ꯈꯪꯕ꯭ꯔꯥ, ꯌꯨꯇ꯭ꯌꯨꯕꯇꯒꯤ ꯄꯩꯁꯥ ꯇꯥꯟꯕ ꯌꯥꯏ, ꯄꯩꯁꯥ ꯐꯪꯅꯤ ꯍꯥꯏꯕꯒꯤꯗꯤ ꯖꯤꯔꯣ ꯅꯣꯂꯦꯖ ꯂꯩꯌꯦꯕ꯫ ꯍꯥꯏꯗꯤ ꯄꯩꯁꯥ ꯐꯪꯅꯕꯒꯤꯗꯃꯛꯇ ꯌꯨꯇ꯭ꯌꯨꯕ ꯖꯔꯅꯤꯁꯦ ꯆꯪꯉꯛꯄ ꯅꯠꯇꯦ, ꯍꯥꯏꯗꯤ ꯁꯨꯝ ꯄꯥꯝꯖꯔꯨꯕꯅꯦ꯫ ꯑꯗꯨꯒ ꯑꯩꯅ ꯌꯨꯇ꯭ꯌꯨꯕꯁꯦ ꯚꯤꯗꯤꯑꯣꯁꯦ ꯅꯝꯃꯛꯄ ꯍꯧꯕ ꯃꯇꯝꯗ ꯈꯪꯕ꯭ꯔꯥ, ꯑꯁ ꯌꯥꯝ ꯊꯤ ꯄꯥꯝꯃꯦꯗ꯫ ꯄꯥꯝꯃꯛꯄꯗꯤ ꯅꯝꯃꯛꯄ ꯍꯧꯕ ꯃꯇꯝꯗ ꯑꯩꯒꯤ ꯁ꯭ꯄꯥꯏꯁꯀꯤ ꯐꯣꯟ ꯑꯃ ꯂꯩꯔꯝꯃꯦ, ꯑꯗꯨꯗ ꯑꯩ ꯁꯛ ꯎꯠꯇꯕꯤꯗ ꯃꯦꯖꯤꯛꯀꯤ ꯚꯤꯗꯤꯑꯣ ꯑꯅꯤ ꯅꯝꯃꯝꯃꯦ, ꯑꯗꯨꯒ ꯈꯔꯗꯤ ꯀꯛꯊꯠꯈ꯭ꯔꯦ꯫ ꯑꯗꯨꯗ ꯁꯛ ꯎꯠꯇꯕꯤꯗ ꯚꯤꯗꯤꯑꯣ ꯈꯔ ꯈꯔ ꯅꯝꯃꯝꯃꯦ, ꯁꯨꯝ ꯄꯥꯝꯖꯕꯒꯤ꯫ ꯍꯥꯏꯗꯤ ꯑꯗꯣ ꯑꯩꯒꯤ ꯇꯥꯔꯒꯦꯠꯇꯤ ꯈꯪꯕ꯭ꯔꯥ, ꯑꯗꯨꯃꯥꯏꯅ ꯁꯛ ꯎꯠꯇꯕꯤꯗ ꯚꯤꯗꯤꯑꯣ ꯅꯝꯕ ꯑꯗꯨꯒꯨꯝꯕ ꯚꯤꯗꯤꯑꯣꯗꯣ ꯊꯥꯒꯠꯀꯦ ꯍꯥꯏꯕꯒꯤ ꯇꯥꯔꯒꯦꯠꯇꯤ ꯅꯠꯇꯦꯕ꯫ ꯁꯨꯝ ꯑꯍꯥꯟꯕꯒꯤ ꯄ꯭ꯂꯦꯠꯐꯣꯝ ꯑꯃ ꯁꯨꯝ ꯂꯥꯛꯄꯒꯤ ꯑꯣꯏꯅ ꯑꯩꯒꯤ ꯄꯥꯝꯖꯕꯗꯤ ꯇꯧꯗꯕꯤꯗ ꯑꯇꯣꯞꯄ ꯍꯥꯟꯅ ꯇꯧꯕꯗꯣ ꯑꯗꯨꯗꯨꯅꯦꯕ꯫ ꯑꯗꯨꯒ ꯑꯩꯒ ꯚꯥꯏꯔꯦꯜ ꯈꯪꯉꯪ ꯑꯣꯏꯈ꯭ꯔꯤꯁꯦ ꯍꯥꯏꯗꯤ ꯃꯣꯃꯣ ꯆꯦꯂꯦꯟꯖ ꯑꯃ ꯂꯥꯛꯄꯗꯣ, ꯑꯗꯨꯒꯤꯗ ꯑꯩꯅ ꯚꯤꯗꯤꯑꯣ ꯃꯇꯦꯛ ꯑꯃ ꯁꯦꯝꯈꯤꯕꯗꯣ, ꯃꯣꯃꯣ ꯆꯦꯂꯦꯟꯖ ꯍꯥꯏꯁꯦ ꯀꯩꯅꯣ ꯍꯥꯏꯕ ꯃꯇꯥꯡꯗ, ꯑꯗꯨ ꯚꯤꯗꯤꯑꯣꯗꯣ ꯊꯥꯒꯠꯂꯦ꯫ ꯑꯗꯨ ꯁꯛ ꯎꯠꯇ꯭ꯔꯤ꯫ ꯑꯗꯨꯃꯥꯏꯅ ꯁꯨꯝ ꯊꯥꯒꯠꯂꯛꯑꯒ ꯚꯤꯗꯤꯑꯣ ꯑꯃ ꯑꯅꯤ ꯊꯥꯒꯠꯂꯦ꯫ ꯊꯥꯒꯠꯂꯛꯑ ꯃꯇꯨꯡꯗ ꯑꯗꯨꯒ ꯑꯩꯅ ꯄꯥꯝꯖꯕ ꯚꯤꯗꯤꯑꯣ ꯁꯦꯝꯕ ꯍꯧꯔꯛꯑꯦ, ꯍꯥꯏꯗꯤ ꯂꯝ ꯀꯣꯏꯔꯒ ꯆꯠꯄ꯫ ꯑꯩꯅ ꯄꯥꯝꯃꯤꯁꯦ ꯑꯗꯨꯝ ꯑꯩꯒꯤ ꯂꯥꯏꯐ ꯁ꯭ꯇꯥꯏꯜꯒꯨꯝꯕ ꯎꯠꯄ, ꯑꯗꯨꯗꯩ ꯑꯩꯈꯣꯏ ꯃꯅꯤꯄꯨꯔꯗ ꯂꯩꯔꯤꯕ ꯍꯧꯖꯤꯛ ꯍꯧꯖꯤꯛ ꯑꯣꯏꯔꯤꯕ ꯐꯤꯕꯝꯁꯦ ꯃꯅꯤꯄꯨꯔꯒꯤ, ꯍꯥꯏꯗꯤ ꯄꯣꯖꯤꯇꯤꯞ ꯋꯦꯗ, ꯐꯖꯕ ꯋꯦꯗꯅꯤꯀꯣ, ꯅꯦꯒꯦꯇꯤꯞ ꯋꯦꯗ ꯅꯠꯇꯦ꯫ ꯑꯗꯨꯃꯥꯏꯅ ꯇꯧꯔꯛꯄꯗꯣ, ꯎꯠꯄꯗꯣ, ꯑꯗꯨꯒꯨꯝꯕꯗꯣ ꯄꯥꯝꯖꯕ꯫ ꯑꯗꯨꯗ ꯑꯩꯅ ꯚꯤꯗꯤꯑꯣ ꯁꯦꯝꯕ ꯍꯧꯔꯛꯀꯦ ꯇꯧꯔꯛꯄ ꯃꯇꯝꯁꯤꯗꯀꯣ, ꯍꯥꯏꯗꯤ ꯚ꯭ꯂꯣꯛ ꯆꯠꯄꯒꯤ ꯚꯤꯗꯤꯑꯣ ꯁꯦꯝꯕ ꯍꯧꯔꯒꯦ ꯈꯟꯕ ꯃꯇꯝꯁꯤꯗ ꯑꯩꯒꯤ ꯐꯣꯟ ꯇꯥꯍꯧꯔꯦꯕ꯫ ꯑꯩꯒꯤ J7 next ꯂꯩꯕ ꯊꯥ 2ꯃꯨꯛꯇꯪ ꯐꯥꯗ ꯉꯥꯏꯗ꯫ ꯑꯗꯨꯒ ꯁꯥꯏꯕꯔ ꯀ꯭ꯔꯥꯏꯝꯗꯁꯨ ꯀꯝꯄ꯭ꯂꯦꯟ ꯇꯧꯋꯦ, ꯑꯗꯨꯒ ꯃꯣꯏꯅ ꯂꯥꯛꯀꯅꯤ ꯂꯥꯛꯀꯅꯤ ꯍꯥꯏ, ꯑꯗꯣ ꯂꯥꯛꯇ꯭ꯔꯦ꯫ ꯍꯧꯖꯤꯛ ꯐꯥꯎꯒꯤ ꯑꯣꯏꯅꯗꯤ ꯐꯪꯗ꯭ꯔꯦꯀꯣ, ꯈꯪꯕ꯭ꯔꯥ? ꯀꯃꯥꯏꯅ ꯇꯧꯒꯦ, ꯑꯩꯅ ꯚꯤꯗꯤꯑꯣ ꯅꯝꯕ ꯄꯥꯝꯕꯩ ꯆꯥꯡꯁꯦ, ꯍꯥꯏꯗꯤ ꯈꯪꯕ꯭ꯔꯥ, ꯑꯩꯈꯣꯏꯒꯤ ꯑꯉꯥꯡ ꯑꯩꯅꯒ ꯍꯦꯛ ꯆꯠꯃꯤꯟꯅꯕ ꯅ꯭ꯌꯨ ꯌꯔꯒꯤ ꯋꯤꯁ ꯀꯃꯥꯏꯅ ꯇꯧꯅ ꯄꯤꯅꯤ ꯍꯥꯏꯕ ꯚꯤꯗꯤꯑꯣ ꯇꯣ, ꯁꯤ ꯚꯤꯗꯤꯑꯣꯗ ꯌꯥꯎꯔꯤꯕ ꯁꯤ ꯑꯩꯈꯣꯏꯒꯤ ꯃꯇꯥꯎꯁꯦ꯫ ꯃꯤꯟꯅꯔꯤꯁꯦ ꯑꯩꯈꯣꯏ ꯃꯇꯥꯎ, ꯃꯇꯥꯎ꯫ ꯑꯩꯈꯣꯏ ꯃꯇꯥꯎ ꯑꯃ ꯁꯤ ꯂꯩꯔꯦ, ꯅꯦꯜꯁꯟ, ꯎꯔꯤꯄꯣꯛꯇꯒꯤꯅꯦ꯫ ꯑꯁꯤ ꯃꯥꯒꯤ ꯐꯣꯟ ꯂꯩꯌꯦꯕ, ꯃꯥꯒꯤ ꯐꯣꯟꯗꯣ ꯑꯣꯞꯄꯣꯅꯦ, ꯑꯣꯞꯄꯣ ꯃꯣꯗꯦꯜ ꯃꯃꯤꯡꯗꯣ ꯀꯥꯎꯈ꯭ꯔꯦ꯫ ꯑꯗꯨꯏ ꯃꯥꯏ ꯐꯣꯟꯗꯣ ꯑꯩꯅ ꯋꯥꯏꯕꯅꯦ, ꯋꯥꯏꯔꯀꯥꯟꯗ ꯅꯣꯡꯃ ꯋꯥꯏꯌꯦ꯫ ꯅꯣꯡꯃꯇꯪ ꯋꯥꯏꯕꯗ ꯚꯤꯗꯤꯑꯣ ꯑꯍꯨꯝ ꯄꯨꯟꯅ ꯅꯝꯃꯦꯕ꯫ ꯑꯗꯣ ꯅꯣꯡꯃꯁꯦ ꯀꯩ ꯅꯨꯃꯤꯠꯅꯣ ꯍꯥꯏ ꯃꯇꯝꯗ ꯀꯩꯅꯣꯗꯣ, ꯏꯔꯥꯕꯣꯠ ꯗꯦ ꯅꯨꯃꯤꯠꯇꯅꯦꯕ꯫ ꯑꯗꯨꯗꯅꯦꯕ ꯑꯩꯒꯤ ꯐꯥꯔꯁ ꯍꯥꯏꯗꯤ ꯕ꯭ꯂꯣꯛꯀꯤ ꯚꯤꯗꯤꯑꯣ ꯅꯝꯕ ꯍꯧꯔꯛꯏꯁꯦ꯫ ꯏꯔꯥꯕꯣꯠ ꯗꯦꯁꯤꯗ ꯕ꯭ꯂꯣꯛꯀꯤ ꯚꯤꯗꯤꯑꯣ ꯅꯝꯕ ꯍꯧꯔꯛꯑꯦ꯫ ꯑꯁꯤꯁꯨ ꯐꯣꯟ ꯑꯃꯁꯤꯗ ꯃꯐꯝ ꯑꯍꯨꯝ ꯅꯝꯍꯧꯋꯦ꯫ ꯅꯝꯍꯧꯕꯁꯦ ꯀꯔꯝ ꯀꯔꯝꯕ ꯃꯐꯝ ꯅꯝꯒꯦ ꯑꯝꯇ ꯄꯥꯝꯖꯕꯩ ꯆꯥꯡꯁꯦ ꯑꯌꯨꯛꯇꯩ ꯊꯣꯛꯑꯒ ꯑꯗꯨꯝ ꯑꯌꯨꯛ ꯆꯥꯛ ꯆꯥꯗꯕꯤꯗ ꯑꯗꯨꯝ ꯅꯝꯃꯦꯕ, ꯃꯔꯤ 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 ꯆꯠꯂꯒ꯫ ꯈ꯭ꯋꯥꯏ ꯐꯥꯔꯁꯇꯅ ꯑꯩꯈꯣꯏꯒꯤ ꯀꯩꯅꯣꯗꯣ, ꯈ꯭ꯋꯥꯏ ꯐꯥꯔꯁꯇꯅ ꯐꯩꯗꯤꯡꯒꯥꯗ ꯂꯩꯕ ꯒꯥꯔꯗꯦꯟꯗꯣ, ꯑꯎꯟ ꯆꯤꯡꯒꯤ ꯒꯥꯔꯗꯦꯟꯗꯣ, ꯑꯗꯨ ꯅꯝꯃꯦ꯫ ꯑꯗꯨ ꯍꯜꯂꯛꯀꯥꯟꯗ ꯑꯃꯨꯛ ꯏꯔꯥꯕꯣꯠ ꯗꯦꯒꯤ ꯑꯃꯨꯛ ꯅꯝꯃꯦꯕ, ꯏꯔꯥꯕꯣꯠ ꯗꯦꯒꯤ ꯃꯩ ꯅꯨꯡ ꯊꯥꯟꯕ ꯈꯣꯠꯄꯗꯣ꯫ ꯑꯗꯨ ꯍꯜꯂꯛꯀꯥꯟꯗ ꯑꯃꯨꯛ ꯑꯗꯨ ꯅꯨꯃꯤꯠꯇꯣ ꯁꯇꯔꯗꯦꯔ ꯁꯟꯗꯦꯔ ꯑꯃ ꯇꯥꯕꯅꯦꯕ꯫ ꯑꯗꯨꯗ ꯑꯃꯨꯛ ꯀꯩꯅꯣ ꯑꯃꯨꯛ ꯅꯝꯃꯦꯕ ꯑꯩꯅ, ꯀꯔꯤ, ꯅꯥꯏꯠ ꯄ꯭ꯂꯥꯖꯥ, ꯅꯥꯏꯠ ꯄ꯭ꯂꯥꯖꯥ 2, ꯁꯤꯒꯤ ꯚꯤꯗꯤꯑꯣꯁꯦ, ꯁꯤꯈꯩꯁꯦ ꯅꯝꯃꯦꯕ꯫ ꯌꯥꯝꯅ ꯐꯖꯕ ꯏꯁꯩꯅꯤ, ꯌꯥꯝꯅ ꯄꯣꯄꯨꯂꯔ ꯑꯣꯏꯕ ꯏꯁꯩꯅꯤ꯫ ꯑꯍꯧꯕ ꯈꯨꯕꯥꯛ ꯑꯃꯇꯪ ꯊꯤꯟꯕꯤꯕ ꯄꯨꯝꯅꯃꯛꯇꯒꯤ ꯄꯤꯖꯒꯦ꯫ ꯃꯤꯃꯥꯟꯅꯗ꯭ꯔꯕꯤ ꯄꯨꯔꯅꯤꯃꯥ꯫ ꯅꯝꯕꯗ ꯑꯗꯣ ꯁꯤ ꯐꯣꯟꯁꯦ ꯑꯣꯞꯄꯣꯗꯩ ꯅꯝꯕꯅꯦ꯫ ꯍꯥꯏꯗꯤ ꯐꯣꯟꯗꯒꯤ ꯑꯗꯨꯝ ꯕ꯭ꯂꯣꯛ ꯁꯦꯝꯕꯁꯦ ꯑꯗꯨꯝ ꯌꯥꯏ, ꯀꯥꯕꯣꯛ ꯀꯥꯕꯣꯛꯇꯤ ꯑꯗꯨꯝ ꯌꯥꯏ꯫ ꯑꯗꯨ ꯂꯣꯏꯔꯀꯥꯟꯗ ꯑꯗꯨ ꯑꯩ ꯑꯍꯥꯟꯕꯗ ꯁꯛ ꯑꯗꯨꯝ ꯎꯠꯀꯦ ꯇꯧꯋꯦ꯫ ꯍꯥꯏꯗꯤ ꯐꯩꯗꯤꯡꯒꯥ ꯒꯥꯔꯗꯦꯟꯗꯁꯨ ꯆꯠꯂꯦ, ꯁꯛ ꯎꯠꯂꯒ ꯚꯤꯗꯤꯑꯣ ꯀꯩꯀꯩ ꯁꯦꯝꯃꯝꯃꯤ, ꯄꯛꯇ꯭ꯔꯦ, ꯌꯥꯗ꯭ꯔꯦ꯫ ꯑꯩꯅ ꯑꯁꯤ ꯎꯠꯂꯗꯤ ꯃꯩ ꯇꯥꯔꯅꯤꯅ ꯏꯗꯤꯇꯤꯡꯗ ꯑꯃꯨꯛ ꯂꯧꯊꯣꯛꯈ꯭ꯔꯦ꯫ ꯑꯗꯨꯒ ꯑꯩꯅ ꯑꯁ ꯑꯦꯔꯥ ꯅꯨꯄꯥꯅꯕꯨ ꯀꯩꯗꯧꯋꯦꯒꯦ, ꯇꯧꯔ ꯂꯣꯏꯔꯦꯁꯦ ꯑꯩ ꯍꯥꯏꯅ ꯑꯗꯨꯃꯥꯏꯅ ꯈꯜꯂꯀꯥꯟꯗ ꯑꯩꯅ ꯁꯛꯁꯨ ꯎꯠꯄ ꯍꯥꯞꯄꯦ꯫ ꯈ꯭ꯋꯥꯏ ꯐꯥꯔꯁꯁꯦ ꯑꯩꯒꯤ ꯀꯩꯅꯣꯒꯤꯁꯤꯗ ꯑꯍꯥꯟꯕ ꯁꯛ ꯎꯠꯄꯅꯦ, ꯍꯥꯏꯗꯤ ꯅꯥꯏꯠ ꯄ꯭ꯂꯥꯖꯥꯒꯤꯁꯤꯗ꯫ ꯏꯝꯐꯥꯜꯒꯤ ꯅꯥꯏꯠ ꯄ꯭ꯂꯥꯖꯥ ꯍꯥꯏꯕꯗꯨꯅꯤ꯫ ꯀꯂꯔꯁꯦ, ꯁꯤꯒꯤ ꯂꯥꯏꯠꯁꯤꯅ ꯀꯂꯔꯁꯦ ꯌꯥꯝꯅ ꯖꯣꯟꯗꯤꯁ ꯅꯥꯔꯦ꯫ ꯑꯩꯒꯤ ꯐꯥꯔꯁ ꯚꯤꯗꯤꯑꯣꯅꯤ ꯍꯥꯏꯇꯥꯔꯦ, ꯁꯨꯃꯥꯏꯅ ꯚꯤꯗꯤꯑꯣ ꯃꯃꯥꯡꯗ ꯋꯥ ꯉꯥꯡꯕꯁꯦ꯫ ꯑꯗꯣ ꯄꯛꯇ꯭ꯔꯁꯨ ꯇꯥꯕꯤꯕꯩꯗꯃꯛ thank you. Let's watch. ꯃꯌꯥꯝ ꯂꯥꯎꯗ꯭ꯔꯣ ꯐꯣꯟꯗꯒ ꯀꯩ ꯀꯩꯅꯣ ꯌꯥꯝ ꯂꯥꯎꯋꯦ꯫ ꯑꯗꯣ ꯑꯗꯨꯗꯤ ꯑꯗꯨꯃꯥꯏꯅ ꯂꯥꯛꯑꯦ, ꯂꯥꯛꯀꯥꯟꯗ ꯑꯉꯥꯡꯗꯨꯅ ꯐꯣꯟ ꯂꯧꯈ꯭ꯔꯦꯀꯣ꯫ ꯐꯣꯟ ꯂꯧꯈꯤꯕꯗ ꯑꯗꯨꯗꯤ ꯑꯃꯨꯛ ꯆꯞ ꯂꯦꯞꯄꯦ꯫ ꯆꯞ ꯂꯦꯞꯄ ꯀꯥꯟꯗ ꯑꯗꯨꯒ ꯗꯨꯔꯒꯥ ꯄꯨꯖꯥ, ꯄꯥꯟꯊꯣꯏꯕꯤ ꯏꯔꯥꯠꯀꯤ ꯃꯇꯝ ꯌꯧꯔꯦ꯫ ꯑꯗꯣ ꯄꯥꯟꯊꯣꯏꯕꯤꯒꯤ ꯏꯔꯥꯠꯀꯤ ꯂꯥꯏ ꯂꯧꯈꯠꯄꯁꯦ ꯑꯩ ꯚꯤꯗꯤꯑꯣ ꯌꯥꯝ ꯅꯝꯅꯤꯡꯉꯦꯕ꯫ ꯚꯤꯗꯤꯑꯣ ꯌꯥꯝ ꯅꯝꯅꯤꯡꯕꯁꯦ ꯊꯥꯡꯃꯩꯕꯟꯒꯤ ꯂꯥꯏ ꯂꯧꯈꯠꯄ ꯃꯌꯥꯝ ꯌꯥꯎꯕꯅꯤꯅ, ꯁꯤꯅ ꯑꯩꯈꯣꯏ ꯕꯕꯥꯒꯤ ꯐꯣꯟꯗꯒꯤ ꯅꯝꯕ꯫ ꯕꯕꯥꯁꯨ ꯂꯥꯛꯄ ꯇꯥꯏꯃꯤꯡ ꯆꯥꯅ ꯕꯕꯥꯒꯤ ꯐꯣꯟꯗꯨ ꯋꯥꯏꯔ ꯅꯝꯕ꯫ ꯁꯤ ꯐꯣꯟꯁꯤꯅ ꯑꯃꯨꯛ ꯀꯔꯝꯕꯅꯣ ꯍꯥꯏꯗ MI 5A, ꯅꯠꯇꯦ, 5, ꯔꯤꯌꯦꯜꯃꯤ 5 ꯑꯣꯏ ꯃꯥꯜꯂꯦ꯫ ꯑꯩ ꯁꯣꯏꯕ꯭ꯔꯥ ꯆꯨꯝꯕ꯭ꯔꯥꯗꯤ ꯈꯪꯗꯦ, ꯑꯩ ꯍꯣꯔꯦꯟ ꯌꯦꯡꯉꯛꯑꯒꯦ꯫ ꯔꯤꯌꯦꯜꯃꯤ 5, ꯑꯗꯨꯒ ꯐꯣꯟꯗꯨꯁꯨ ꯂꯨꯄꯥ 6,000-7,000ꯃꯨꯛ ꯄꯤꯕꯗꯨꯅꯦꯕ, 2 GB ꯔꯦꯝꯒꯤ ꯚꯔꯖꯟꯗ꯫ ꯑꯗꯨꯒꯤ ꯐꯣꯟꯗꯨꯗ ꯅꯝꯃꯦꯀꯣ꯫ ꯑꯗꯨ ꯐꯣꯟꯗ ꯅꯝꯃꯒ ꯑꯗꯨꯗ ꯑꯃꯨꯛ ꯚꯤꯗꯤꯑꯣꯗꯣ, ꯑꯗꯨꯗ ꯚꯤꯗꯤꯑꯣꯗꯣ ꯊꯥꯒꯠꯍꯧꯋꯦ꯫ ꯑꯗꯨꯒꯤ ꯚꯤꯗꯤꯑꯣ ꯀ꯭ꯋꯥꯂꯤꯇꯤ, ꯑꯗꯨꯒꯤ ꯐꯣꯟꯒꯤ ꯚꯤꯗꯤꯑꯣ ꯀ꯭ꯋꯥꯂꯤꯇꯤꯁꯨ ꯀꯃꯥꯏꯅ ꯇꯧꯕꯅꯣ ꯍꯥꯏꯕꯗꯣ ꯃꯌꯥꯝ ꯌꯦꯡꯍꯜꯂꯛꯀꯦ꯫ ꯄꯨꯈ꯭ꯔꯤ ꯁꯤ ꯃꯅꯤꯡꯗ ꯂꯩꯔꯦ ꯒꯥꯏꯁ꯫ ꯑꯗꯣ ꯄꯨꯈ꯭ꯔꯤꯗꯨꯗ ꯍꯧꯖꯤꯛ ꯂꯥꯏ ꯂꯧꯈꯠꯅꯕꯒꯤ ꯊꯧꯔꯝ ꯀꯟꯅ ꯇꯧꯔꯦ ꯍꯧꯖꯤꯛ꯫ ꯑꯗꯨ ꯐꯣꯟꯗ ꯅꯝꯃꯦ, ꯑꯗꯨꯒ ꯑꯗꯨꯒꯤ ꯚꯤꯗꯤꯑꯣ ꯀ꯭ꯋꯥꯂꯤꯇꯤꯗꯨꯁꯨ ꯑꯗꯨꯛ ꯍꯟꯅ ꯐꯠꯇꯕꯗꯤ ꯑꯣꯏꯗꯦꯀꯣ, ꯑꯗꯨꯝ ꯐꯩ꯫ ꯑꯗꯨꯁꯨ ꯃꯌꯥꯝ ꯁꯤꯗ ꯎꯔꯤꯁꯤꯅꯦ, ꯁꯤ ꯚꯤꯗꯤꯑꯣ ꯀ꯭ꯋꯥꯂꯤꯇꯤꯁꯤꯅꯦ꯫ ꯑꯗꯨꯗꯒꯤ ꯁꯨꯝ ꯇꯞꯅ ꯇꯞꯅ ꯂꯥꯛꯑꯒ, ꯑꯗꯨꯗꯒꯤ ꯃꯇꯝ ꯈꯔ ꯂꯩꯔꯀꯥꯟꯗ ꯑꯩꯒꯤ ꯐꯣꯟ ꯀꯨꯏꯅ ꯉꯥꯏꯔ ꯃꯇꯨꯡꯗ, ꯉꯥꯏꯔ ꯃꯇꯨꯡꯗ, ꯄꯩꯁꯥ ꯇꯨꯡꯁꯤꯟꯕ ꯌꯥ ꯇꯨꯡꯁꯤꯜꯂꯀꯥꯟꯗ, ꯐꯅ ꯀꯨꯏꯅ ꯂꯩꯔꯀꯥꯟꯗ ꯑꯩ ꯐꯣꯟ ꯂꯩꯔꯦ꯫ ꯐꯣꯟꯁꯦ ꯂꯩꯔꯝꯗꯥꯏꯗ ꯑꯩ ꯈꯜꯂꯦ, ꯀꯔꯝꯕ ꯐꯣꯟ ꯂꯩꯁꯤꯒꯦ, ꯀꯔꯝꯕ ꯐꯣꯟ ꯂꯩꯁꯤꯒꯦ? ꯑꯩꯅ ꯁꯨꯝ ꯊꯤꯔꯦ, ꯑꯩꯅ ꯁꯨꯝ ꯊꯤꯔꯦ꯫ ꯑꯗꯣ ꯈ꯭ꯋꯥꯏꯗꯒꯤ ꯀꯦꯃꯦꯔꯥ ꯃꯌꯦꯛ ꯁꯦꯡꯕ ꯂꯩꯔꯦ꯫ ꯈ꯭ꯋꯥꯏꯗꯒꯤ ꯀꯦꯃꯦꯔꯥ ꯃꯌꯦꯛ ꯁꯦꯡꯕ ꯍꯥꯏꯁꯦ ꯂꯨꯄꯥ 10,000ꯒꯤ ꯃꯅꯨꯡꯗ ꯂꯩꯕꯅꯤꯀꯣ꯫ ꯍꯣꯏ, ꯁꯤꯗꯩ ꯁꯦꯡꯕ ꯃꯌꯥꯝ ꯑꯃꯗꯤ ꯂꯩ, ꯑꯗꯨ ꯇꯥꯔꯁꯨ ꯑꯩꯒꯤ ꯂꯩꯔꯤꯕ ꯄꯩꯁꯥꯒꯤ ꯃꯇꯥꯡꯗꯨꯒꯤ ꯈ꯭ꯋꯥꯏꯗꯒꯤ ꯃꯌꯦꯛ ꯁꯦꯡꯕ ꯈꯜꯂ ꯂꯩ꯫ ꯑꯗꯩ ꯕꯦꯇ꯭ꯔꯤꯗꯤ ꯀꯥ ꯍꯦꯟꯅ ꯈꯪꯗꯦꯕ꯫ ꯑꯗꯣ ꯑꯩꯅ ꯍꯧꯖꯤꯛ ꯂꯩꯔꯤꯁꯤꯅ Y2, Y2ꯁꯤꯗ ꯉꯥꯛꯇꯅꯦ ꯍꯧꯖꯤꯛ ꯃꯈꯥ ꯆꯠꯊꯅ ꯅꯝꯃꯛꯏꯁꯦ꯫ ꯑꯗꯨꯒ ꯁꯨꯃꯥꯏꯅ ꯇꯧꯅ ꯅꯝꯃ ꯂꯥꯛꯑꯦ꯫ ꯁꯤꯅꯤ ꯑꯩꯅ ꯀꯃꯥꯏꯅ ꯇꯧꯔ ꯚꯤꯗꯤꯑꯣ ꯅꯝꯃꯛꯀꯦ ꯍꯥꯏꯕꯒꯤ ꯁ꯭ꯇ꯭ꯔꯒꯜ ꯍꯥꯏꯗꯤ꯫ ꯏꯗꯤꯇꯤꯡ ꯄꯥꯝꯖꯕꯅꯤꯅ ꯂꯣꯀꯦꯁꯟ ꯐꯖꯕ ꯌꯦꯡꯉꯒ ꯁꯤꯃꯥꯅꯤꯇꯤꯛ ꯂꯨꯛ ꯍꯥꯏꯕ꯭ꯔꯥ ꯑꯃ ꯈꯤꯇꯪ ꯐꯖꯕ ꯏꯗꯤꯇꯤꯡ ꯃꯑꯣꯡꯗ ꯇꯧꯔꯛꯀꯦ꯫ ꯐꯖꯕ ꯃꯐꯝꯗ ꯊꯤꯒꯦ꯫